ꯕꯤꯁꯃꯤꯜꯂꯥꯍꯤꯔ ꯔꯍꯃꯥꯅꯤꯔ ꯔꯍꯤꯝ꯫ ꯀꯅꯥꯒꯨꯝꯕ ꯃꯤꯁꯛ ꯑꯃ ꯃꯍꯥꯛꯁꯤ ꯆꯤꯡꯅꯔꯦ, ꯃꯉꯣꯟꯗ ꯃꯤꯅ ꯖꯥꯗꯨ ꯇꯧꯁꯤꯜꯂꯛꯄ ꯃꯥꯜꯂꯤ ꯍꯥꯏꯕꯒꯤ ꯃꯉꯣꯟꯗ ꯆꯤꯡꯅꯕ ꯑꯃ ꯂꯩꯔꯦ, ꯅꯠꯇ꯭ꯔꯒꯅ ꯃꯉꯣꯟꯗ ꯃꯤꯅ ꯖꯥꯗꯨ ꯇꯧꯁꯤꯜꯂꯛꯄꯒꯤ ꯑꯂꯥꯃꯠ ꯃꯍꯁꯨꯁ ꯑꯣꯏꯔꯦ, ꯍꯥꯏꯕꯗꯤ ꯅꯤꯁꯥꯅꯤ ꯐꯪꯉꯦ, ꯃꯥꯒꯤ ꯊꯕꯛ ꯊꯧꯔꯝꯗ ꯅꯠꯇ꯭ꯔꯒ ꯀꯔꯤꯒꯨꯝꯕ ꯆꯠꯄ ꯊꯣꯛꯄꯗ ꯃꯥꯒꯤ ꯍꯛꯆꯥꯡꯗ ꯃꯤꯅ ꯖꯥꯗꯨ ꯇꯧꯁꯤꯜꯂꯛꯈꯤꯕꯒꯤ ꯑꯁꯔ ꯃꯍꯁꯨꯁ ꯑꯣꯏꯔꯦ꯫ ꯑꯗꯨ ꯑꯣꯏꯕ ꯇꯥꯔꯒꯗꯤ ꯅꯨꯃꯤꯠ 11ꯅꯤ ꯐꯥꯎꯕ, ꯅꯨꯃꯤꯠ 11ꯅꯤ ꯐꯥꯎꯕ ꯍꯥꯏꯔꯤꯕ ꯑꯥꯌꯥꯠ ꯑꯁꯤ 100ꯔꯛ ꯁꯣꯜꯂꯒ ꯏꯁꯥꯗ ꯀꯥꯝꯊꯕ, ꯅꯠꯇ꯭ꯔꯒꯅ ꯀꯅꯥꯒꯨꯝꯕ ꯃꯤ ꯑꯃꯗ ꯖꯥꯗꯨꯒꯤ ꯑꯁꯔ ꯑꯣꯏꯔꯦ, ꯃꯉꯣꯟꯗ ꯖꯥꯗꯨ ꯇꯧꯁꯤꯜꯂꯛꯄ ꯃꯥꯜꯂꯦ, ꯑꯗꯨ ꯑꯣꯏꯕ ꯇꯥꯔꯒꯁꯨ ꯑꯩꯅ ꯁꯣꯜꯂꯒ ꯍꯥꯏꯔꯤꯕ ꯃꯤꯗꯨꯗ ꯀꯥꯝꯊꯕ꯫ ꯁꯣꯟꯕꯁꯤꯗꯤ ꯀꯌꯥꯔꯛ? 100ꯔꯛ ꯁꯣꯜꯂꯅꯤ, ꯑꯗꯨꯒ ꯃꯉꯣꯟꯗ ꯀꯥꯝꯊꯕ꯫ ꯍꯥꯏꯔꯤꯕ ꯑꯃꯜ ꯑꯁꯤ ꯅꯨꯃꯤꯠ 11ꯅꯤ ꯇꯧꯕ꯫ ꯑꯗꯨꯒ ꯃꯈꯥ ꯇꯥꯅ ꯍꯥꯏꯕꯤꯔꯤ ꯃꯗꯨꯗꯤ ꯀꯔꯤꯅꯣ ꯍꯥꯏꯕ ꯃꯇꯝꯗ, ꯍꯧꯖꯤꯛꯀꯤ ꯑꯃꯜꯁꯤ ꯇꯧꯔꯤꯉꯩ ꯃꯅꯨꯡꯗ ꯑꯇꯣꯞꯄ ꯑꯃꯜꯁꯤꯡ, ꯃꯥꯏꯕ ꯑꯇꯣꯞꯄꯁꯤꯡꯅ ꯇꯥꯛꯂꯛꯄ ꯅꯠꯇ꯭ꯔꯒ ꯀꯣꯏꯕꯤ ꯑꯃꯜ ꯑꯃ ꯐꯥꯎꯕ ꯇꯧꯗꯕ, ꯍꯧꯖꯤꯛꯀꯤ ꯁꯤꯒꯤ ꯑꯃꯜꯁꯤ ꯈꯛꯇ ꯇꯧꯕ꯫ ꯏꯟꯁꯥ ꯑꯜꯂꯥꯍ, ꯅꯨꯃꯤꯠ 11ꯒꯤ ꯃꯅꯨꯡꯁꯤꯗ ꯑꯜꯂꯥꯍꯅ ꯃꯍꯥꯛꯉꯣꯟꯗ ꯂꯩꯔꯝꯕ ꯖꯥꯗꯨꯒꯤ ꯑꯁꯔ ꯈꯨꯗꯤꯡꯃꯛꯇꯨ ꯑꯜꯂꯥꯍꯅ ꯂꯣꯏꯅꯃꯛ ꯂꯧꯊꯣꯛꯄꯤꯈꯤꯒꯅꯦꯕ꯫ ꯍꯥꯏꯔꯤꯕ ꯑꯥꯌꯥꯠ ꯑꯗꯨꯗꯤ, "قلنا لا تخف إنك أنت الأعلى وألق ما في يمينك تلقف ما صنعوا إنما صنعوا كيد ساحر ولا يفلح الساحر حيث أتى"꯫ ꯍꯥꯏꯔꯤꯕ ꯑꯁꯤ 100ꯔꯛ ꯁꯣꯜꯂꯒ ꯃꯤꯉꯣꯟꯗ ꯑꯣꯏꯔꯦ, ꯃꯤꯗꯨꯗ ꯀꯥꯝꯊꯕ, ꯅꯠꯇ꯭ꯔꯒ ꯏꯁꯥꯗ ꯑꯣꯏꯔꯦ, ꯏꯁꯥꯗ ꯀꯥꯝꯊꯕ ꯇꯥꯔꯒꯗꯤ, ꯏꯟꯁꯥ ꯑꯜꯂꯥꯍ, ꯅꯨꯃꯤꯠ 11ꯅꯤ ꯇꯧꯕ ꯃꯇꯝꯗ ꯑꯃꯜꯁꯤꯗꯒꯤ ꯀꯥꯟꯅꯕ ꯏꯁꯥꯗ ꯁꯣꯏꯗꯅ ꯎꯕ ꯐꯪꯒꯅꯦꯕ꯫ ꯕꯤꯁꯃꯤꯜꯂꯥꯍꯤꯔ ꯔꯍꯃꯥꯅꯤꯔ ꯔꯍꯤꯝ꯫ ꯈ꯭ꯋꯥꯡ ꯅꯥꯕ, ꯉꯛꯂꯤ ꯅꯥꯕ, ꯑꯃꯗꯤ ꯍꯛꯆꯥꯡꯒꯤ ꯃꯅꯨꯡꯗ ꯃꯐꯝ कहीं भी ꯆꯤꯛꯄ ꯅꯥꯕꯒꯤ ꯗꯨꯋꯥ꯫ ꯍꯥꯏꯔꯤꯕ ꯑꯥꯌꯥꯇꯦ ꯀꯔꯤꯃꯥ ꯑꯁꯤ ꯕꯤꯁꯃꯤꯜꯂꯥꯒ ꯂꯣꯏꯅꯅ ꯑꯍꯨꯝꯂꯛ ꯁꯣꯜꯂꯒ ꯅꯥꯔꯤꯕ ꯃꯐꯝꯗꯨꯗ ꯀꯥꯝꯕ, ꯅꯠꯇ꯭ꯔꯒꯅ ꯊꯥꯎꯒꯨꯝꯕ ꯑꯃꯗ ꯁꯣꯜꯂꯒ ꯀꯥꯝꯕ, ꯑꯗꯨꯒ ꯇꯩꯔꯒ ꯃꯥꯂꯤꯁ ꯇꯧꯕ, ꯅꯠꯇ꯭ꯔꯒꯅ ꯋꯖꯨꯒ ꯂꯣꯏꯅꯅ ꯍꯥꯏꯔꯤꯕ ꯑꯥꯌꯥꯇꯦ ꯀꯔꯤꯃꯥ ꯑꯁꯤ ꯏꯔꯒ ꯄꯨꯟꯕ, ꯏꯟꯁꯥ ꯑꯜꯂꯥꯍ ꯑꯩꯈꯣꯏꯒꯤ ꯆꯤꯛ ꯅꯥꯕ ꯑꯗꯨ ꯑꯜꯂꯥꯍꯅ ꯁꯣꯏꯗꯅ ꯐꯍꯟꯕꯤꯒꯅꯤ꯫ ꯑꯥꯌꯥꯠ ꯑꯗꯨꯗꯤ: بسم الله الرحمن الرحيم. وبالحق أنزلناه وبالحق نزل وما أرسلناك إلا مبشرا ونذيرا. بسم الله الرحمن الرحيم. وبالحق أنزلناه وبالحق نزل وما أرسلناك إلا مبشرا ونذيرا. ꯍꯥꯏꯔꯤꯕ ꯑꯥꯌꯥꯠ ꯑꯁꯤ ꯕꯤꯁꯃꯤꯜꯂꯥꯒ ꯂꯣꯏꯅꯅ ꯑꯍꯨꯝꯂꯛ ꯁꯣꯜꯂꯒ ꯅꯥꯔꯤꯕ ꯃꯐꯝꯗꯨꯗ ꯀꯥꯝꯖꯤꯟꯕ, ꯆꯤꯛ ꯅꯥꯔꯤꯕ ꯃꯐꯝꯗꯨꯗ, ꯅꯠꯇ꯭ꯔꯒꯅ ꯊꯥꯎ, ꯅꯠꯇ꯭ꯔꯒꯅ ꯃꯨꯚ, ꯑꯦꯅꯤ ꯕꯤ ꯄꯣꯠ ꯑꯃꯗ ꯑꯩꯈꯣꯏꯅ ꯁꯣꯜꯂꯒ ꯀꯥꯝꯖꯤꯜꯂꯒ ꯍꯥꯏꯔꯤꯕ ꯊꯥꯎ ꯅꯠꯇ꯭ꯔꯒ ꯃꯨꯚ ꯑꯗꯨ, ꯑꯗꯨꯒ ꯇꯩꯔꯒ ꯃꯥꯂꯤꯁ ꯇꯧꯕ꯫ ꯑꯗꯨꯁꯨ ꯅꯠꯇ꯭ꯔꯒꯅ ꯋꯖꯨꯒ ꯂꯣꯏꯅꯅ ꯍꯥꯏꯔꯤꯕ ꯑꯥꯌꯥꯠ ꯑꯁꯤ ꯏꯔꯒ ꯅꯥꯔꯤꯕ ꯃꯐꯝꯗꯨꯗ ꯄꯨꯟꯕ꯫ ꯏꯟꯁꯥ ꯑꯜꯂꯥꯍ, ꯑꯜꯂꯥꯍꯅ ꯁꯣꯏꯗꯅ ꯀꯥꯟꯅꯍꯟꯕꯤꯒꯅꯤ꯫